ꯒꯨꯗ ꯃꯣꯔꯅꯤꯡ ꯃꯌꯥꯝ꯫ ꯇꯈꯦꯜꯂꯤ ꯃꯤꯡꯁꯦꯜꯅ ꯑꯃꯨꯛꯀ ꯍꯟꯅ ꯃꯌꯥꯝꯒꯤ ꯆꯦꯅꯦꯜꯁꯤꯗ ꯇꯔꯥꯝꯅ ꯑꯣꯛꯆꯔꯤ꯫ ꯍꯧꯖꯤꯛꯁꯦ ꯑꯌꯨꯛꯀꯤ ꯄꯨꯡ 8 ꯇꯥꯔꯦ ꯃꯌꯥꯝ꯫ ꯑꯗꯣ ꯑꯩ ꯀꯩꯅꯣ ꯂꯣꯏꯔꯦ, ꯑꯌꯨꯛꯀꯤ ꯙꯨꯞ ꯅꯨꯡ ꯊꯥꯕ ꯂꯣꯏꯖꯔꯦ ꯃꯌꯥꯝ꯫ ꯍꯧꯖꯤꯛꯁꯦ ꯆꯥꯛꯈꯨꯝ ꯆꯪꯉꯅꯤ, ꯆꯥꯛ ꯊꯣꯡꯕ ꯍꯧꯔꯅꯤ꯫ ꯑꯗꯨꯅ ꯁꯦꯝꯕꯅꯦ꯫ ꯑꯩ ꯏꯆꯥꯅꯨꯄꯤꯁꯦ ꯇꯟ ꯅꯨꯡꯁꯦ ꯃꯥ ꯀꯌꯥ ꯍꯩꯅꯗꯦꯕ꯫ ꯇꯟ ꯑꯣꯏꯔꯒꯅ ꯍꯩꯖꯥꯡ, ꯍꯥꯏꯗꯤ ꯑꯍꯥꯎꯕ ꯘꯨꯒꯅꯤꯒꯨꯝꯕ ꯀꯔꯤꯒꯨꯝꯕ ꯑꯗꯨꯒꯨꯝꯕ ꯅꯪꯕ꯫ ꯑꯗꯨꯅ ꯃꯥ ꯁ꯭ꯀꯨꯜ ꯍꯧꯖꯤꯛ ꯍꯧꯗ꯭ꯔꯤꯕꯅꯤꯅ ꯀꯩꯅꯣ ꯇꯧꯔꯅꯤ, ꯆꯥꯎꯃꯤꯟ ꯑꯣꯏꯅ ꯊꯣꯡꯉꯅꯤ ꯃꯌꯥꯝ꯫ ꯃꯄꯥꯒꯤꯗꯤ ꯑꯣꯐꯤꯁ ꯂꯩꯕꯅꯤꯅ ꯆꯥꯛꯁꯨ ꯊꯣꯡꯗꯣꯏꯅꯤ꯫ ꯑꯗꯣ ꯉꯁꯤꯗꯤ ꯁ꯭ꯀꯨꯜꯒꯤ ꯂꯥꯏꯔꯤꯛꯁꯨ ꯄꯤꯗꯣꯏꯅꯤ ꯃꯌꯥꯝ꯫ ꯌꯦꯡꯉꯁꯤ ꯉꯁꯤꯗꯤ ꯀꯔꯤ ꯀꯔꯤ ꯊꯕꯛ ꯌꯥꯝꯈ꯭ꯔꯦ ꯑꯩꯒꯤ꯫ ꯁꯅꯥ, ꯅꯪ ꯀꯃꯥꯏꯅ ꯇꯨꯝꯃꯤꯃꯣ? ꯂꯣꯡꯊꯣꯛꯑꯅ ꯇꯨꯝꯃꯤꯁꯤ ꯌꯦꯡꯉꯨ ꯆꯤꯌꯥꯔꯁꯤꯗ꯫ ꯇꯨꯟ ꯇꯨꯟ ꯔꯦ, ꯀꯃꯥꯏꯅ ꯇꯨꯝꯃꯤꯁꯦ ꯅꯪ? ꯑꯦ, ꯁꯅꯥ ꯃꯆꯥ, ꯁꯅꯥ꯫ ꯇꯨꯟ ꯇꯨꯟ꯫ ꯏꯁ, ꯀ꯭ꯔꯤꯁꯅ ꯁꯥꯔ ꯃꯈꯨꯠꯀ ꯊꯪꯅ꯫ ꯇꯨꯅꯨ ꯔꯦ, ꯁꯅꯥ ꯃꯆꯥ, ꯇꯨꯅꯨ꯫ ꯁꯤꯗ ꯆꯥꯎꯃꯤꯟꯒꯤ ꯑꯥꯂꯨ, ꯒꯥꯖꯔꯒ ꯕꯟꯙꯥ ꯀꯣꯕꯤꯒꯇ ꯂꯩꯔꯦꯕ, ꯑꯇꯩꯗꯤ ꯀꯩꯅꯣꯒ ꯂꯩꯇ꯭ꯔꯦ, ꯕ꯭ꯂꯦꯛ ꯄꯦꯄꯔ, ꯑꯗꯨꯗꯒꯤꯗꯤ ꯕꯤꯟꯁꯀꯗꯤ ꯂꯩꯇ꯭ꯔꯦ ꯃꯌꯥꯝ꯫ ꯑꯂꯩꯕꯁꯤꯅ ꯁꯨꯝ ꯁꯦꯝꯃꯅꯤ꯫ ꯆꯥꯎꯃꯤꯟ ꯐꯨꯠꯂꯦ꯫ ꯆꯥꯎꯃꯤꯟꯁꯤꯅꯦ ꯈꯤꯇꯪ ꯐꯨꯠꯄ ꯍꯦꯟꯖꯜꯂꯦ, ꯑꯗꯨꯁꯨꯅꯦ ꯐꯛ ꯐꯛ ꯂꯥꯎꯅ ꯍꯥꯎꯇꯦꯕ꯫ ꯑꯗꯨꯗꯩꯗꯤ ꯐꯨꯠꯄ ꯈꯤꯇꯪ ꯋꯥꯠꯂꯦ, ꯑꯗꯨꯁꯨ ꯀꯩꯅꯣꯝꯃ ꯇꯧꯔꯤ, ꯐꯨꯠꯄ ꯌꯧꯗꯕꯅꯤꯅꯅꯦ꯫ ꯑꯗꯨꯅ ꯆꯥꯎꯃꯤꯟ ꯐꯨꯠꯄꯁꯦ ꯖꯨꯠ ꯌꯥꯝꯅ ꯂꯨꯏ꯫ ꯌꯦꯡꯉꯁꯤ ꯃꯌꯥꯝ, ꯈꯣꯠꯇꯣꯛꯄꯗꯤ ꯌꯥꯔꯦ꯫ ꯀꯩꯅꯣꯒꯅꯤ, ꯌꯦꯔꯨꯝꯒꯤꯅꯤ ꯍꯧꯗꯣꯏꯁꯦ꯫ ꯑꯦꯛ ꯆꯥꯎꯃꯤꯟꯅꯤ ꯍꯧꯗꯣꯔꯤꯁꯦ꯫ ꯆꯥꯎꯃꯤꯟ ꯂꯣꯏꯔꯦ ꯊꯣꯡꯅ꯫ ꯁꯤ ꯕꯕꯥꯒ, ꯕꯕꯥ ꯁꯪꯕ ꯅꯨꯄꯥꯁꯤꯒ ꯄꯤꯔꯨꯔꯅꯤ꯫ ꯆꯥꯁꯨ ꯂꯣꯟꯅ ꯂꯣꯏꯔꯦ꯫ ꯆꯥꯒ ꯆꯥꯎꯃꯤꯟꯒ ꯑꯣꯏꯅ ꯇꯧꯔꯦ ꯉꯁꯤꯗꯤ꯫ ꯕꯕꯥꯒꯤ ꯄꯤꯔꯨꯔꯒ ꯑꯩꯈꯣꯏꯁꯨ ꯆꯥꯔꯅꯤ꯫ ꯑꯗꯣ ꯉꯁꯤꯁꯦ ꯀꯩꯅꯣ ꯇꯧꯔꯦꯕ, ꯃꯄꯥꯁꯦ ꯀꯩꯅꯣ ꯆꯠꯂꯔꯣꯏ ꯍꯥꯏ, ꯑꯣꯐꯤꯁꯁꯦ ꯍꯥꯐꯇ ꯆꯠꯂꯅꯤ ꯍꯥꯏ, ꯄꯨꯡ 2ꯒꯤꯗꯨꯒ ꯆꯠꯂꯅꯤ ꯍꯥꯏ꯫ ꯀꯩꯅꯣ ꯍꯥꯏꯗꯤ, ꯀꯩꯅꯣ ꯆꯠꯇꯣꯔꯤꯃꯤꯅꯅꯦ, ꯑꯉꯥꯡꯒꯤ ꯂꯥꯏꯔꯤꯛ ꯂꯧꯔꯨꯗꯣꯏꯃꯤꯅ ꯄꯨꯡ 12ꯗꯒꯤ ꯄꯨꯡ 4 ꯐꯥꯎꯅꯤ ꯍꯥꯏꯌꯦꯕ, ꯀꯩꯅꯣ ꯇꯧꯗꯣꯏꯁꯦ, ꯂꯥꯏꯔꯤꯛ ꯄꯤꯗꯣꯏꯁꯦ꯫ ꯑꯗꯨꯅ ꯑꯗꯨꯒꯤ ꯇꯥꯏꯃꯤꯡꯗ ꯕꯕꯥꯒꯤ ꯆꯥꯛ ꯄꯤꯕ ꯈꯣꯠꯄ ꯌꯥꯝꯅ ꯕꯦꯔꯥ ꯌꯥꯝꯅ ꯑꯣꯏꯗꯣꯔꯤꯕ꯫ ꯑꯌꯨꯛꯇꯒꯤ ꯄꯤꯕ ꯑꯣꯏꯔꯗꯤ ꯈꯔꯁꯨ ꯐꯗꯣꯏꯕ꯫ ꯑꯗꯣ ꯆꯥꯛ ꯊꯣꯡꯗ꯭ꯔꯦ, ꯄꯨꯡ 2ꯗꯩ ꯆꯠꯀꯅꯤ ꯍꯥꯏꯔꯕꯅꯤꯅ ꯁꯤ ꯇꯤꯐꯤꯟꯒ ꯆꯥꯕ ꯂꯣꯏꯔ ꯁꯨꯝ ꯇꯞꯅ ꯏꯪꯅ ꯊꯣꯡꯉꯅꯤ꯫ ꯑꯗꯣ ꯀꯩꯅꯣ ꯇꯧꯔꯦ, ꯑꯩꯈꯣꯏꯅ ꯆꯠꯂꯗꯤꯅꯦ, ꯑꯁꯤꯗꯩ ꯑꯃꯨꯛ ꯖꯤꯕꯤꯗ ꯇꯥꯟꯅ ꯆꯠꯂꯅꯤ꯫ ꯖꯤꯕꯤꯗꯩ ꯑꯃꯨꯛꯀ ꯑꯣꯇꯣ ꯑꯅꯤ ꯁꯤꯟꯗꯣꯏꯅꯦꯕ꯫ ꯑꯗꯩ ꯂꯥꯏꯔꯤꯛꯁꯨ ꯄꯤꯗꯣꯏꯅꯤꯅ ꯕꯦꯒ ꯇꯦꯛꯇꯨꯁꯨ ꯂꯨꯝꯗꯣꯏꯕ꯫ ꯑꯗꯨꯅ ꯃꯄꯥꯅ ꯁꯨꯝ, ꯃꯄꯥ ꯃꯆꯥ ꯁꯨꯝ ꯕꯥꯏꯛꯇ ꯆꯠꯈ꯭ꯔꯗꯤ ꯁꯨꯝ ꯈꯔꯁꯨ ꯂꯥꯏꯔꯅꯦꯕ꯫ ꯑꯗꯨꯅ ꯃꯄꯥꯒ ꯑꯣꯏꯅ ꯆꯠꯂꯨꯔꯅꯤ ꯍꯥꯏ꯫ ꯑꯗꯨꯅ ꯑꯩ ꯆꯠꯂꯔꯣꯏ꯫ ꯐ꯭ꯂꯤꯞꯀꯥꯔꯠꯇꯒꯤꯅꯦ ꯑꯩꯈꯣꯏ ꯃꯄꯥꯅ ꯇꯋꯥꯅꯦ ꯑꯅꯤꯈꯛ ꯀꯩꯅꯣ ꯇꯧꯔꯛꯄ, ꯇꯋꯥ ꯑꯅꯤꯒ ꯑꯣꯔꯗꯔ ꯇꯧꯅ ꯄꯨꯔꯛꯄ꯫ ꯃꯃꯜ ꯀꯌꯥꯅꯣꯗꯤ ꯍꯪꯕ ꯂꯧꯗ꯭ꯔꯦ, ꯃꯥꯅ ꯑꯣꯔꯗꯔ ꯇꯧꯔꯨꯕꯅꯤꯅ꯫ ꯇꯋꯥ, ꯁꯤꯅ ꯇꯋꯥꯅꯤ ꯃꯣꯏꯁꯦ꯫ ꯐꯗꯣꯏꯔꯥ ꯐꯔꯣꯏꯗꯣꯏꯕ ꯈꯪꯗꯦ꯫ ꯀ꯭ꯋꯥꯂꯤꯇꯤꯁꯦ ꯀꯌꯥ ꯐꯒꯗꯧꯗꯤ ꯃꯥꯟꯗꯦ꯫ ꯈꯔꯅꯤ ꯁꯤꯖꯤꯟꯅꯔꯒ ꯁꯨꯝ ꯀꯣꯛꯊꯔꯛꯀꯗꯕ ꯃꯥꯜꯂꯦ꯫ ꯁꯨꯃꯥꯏꯅ ꯂꯩꯔꯦ ꯃꯥꯏ ꯍꯦꯟꯗꯜꯁꯦ꯫ ꯑꯗꯩ ꯁꯤꯗꯅ ꯂꯩꯔꯦ ꯃꯥꯒꯤ ꯐ꯭ꯔꯥꯏꯡ ꯄꯦꯟ ꯑꯃꯅꯤ꯫ ꯃꯥꯒꯤ ꯆꯥꯛꯈꯨꯝꯒꯤ ꯄꯣꯠꯅꯤ ꯑꯅꯝꯕ ꯃꯥꯅ ꯂꯩꯕꯅꯦꯕ꯫ ꯃꯥꯁꯦ ꯈꯔ ꯄꯣꯠ, ꯆꯥꯛꯈꯨꯝꯒꯤ ꯄꯣꯠꯁꯦ ꯃꯥ ꯈꯔ ꯂꯩꯒꯜꯂꯤ ꯍꯥꯏꯇꯥꯔꯦ꯫ ꯁꯣꯛ ꯑꯣꯏꯖꯕ ꯃꯥꯒꯤ ꯊꯣꯡꯕ ꯊꯥꯛꯄꯁꯦ, ꯊꯣꯡꯕ ꯊꯥꯛꯄ, ꯆꯥꯕ, ꯑꯍꯥꯎꯕ ꯆꯥꯕ, ꯁꯤ ꯃꯥꯒꯤ ꯈꯔ ꯁꯣꯛꯅꯤ ꯃꯥꯒꯤ꯫ ꯑꯗꯨꯅ ꯑꯩꯒꯤ ꯆꯥꯛꯈꯨꯝꯒꯤꯅꯦ ꯑꯅꯝꯕ ꯄꯣꯠ ꯑꯌꯥꯝꯕ ꯀꯨꯀꯔꯗꯒꯤ ꯀꯔꯤꯗꯒꯤ ꯐ꯭ꯔꯥꯏꯡ ꯄꯦꯟꯗꯒꯤ, ꯈꯥꯕꯩꯗꯒꯤ ꯀꯔꯤꯗꯒꯤ ꯃꯥꯅ ꯂꯣꯏꯅ ꯂꯩꯕꯅꯦꯕ, ꯆꯥꯃꯁꯇꯒꯤ ꯀꯩꯗꯒꯤ꯫ ꯑꯩꯅ ꯁꯨꯝ ꯄꯪꯁꯟꯅꯅ ꯁꯨꯝ ꯂꯩꯕ ꯍꯥꯏꯇꯥꯔꯦ꯫ ꯑꯩꯈꯣꯏꯅ ꯁꯦꯟꯁꯨ ꯄꯥꯏꯖꯗꯦꯅ ꯃꯌꯥꯝ꯫ ꯅꯨꯄꯥ ꯑꯣꯏꯔꯁꯨ ꯃꯥ ꯈꯔ ꯂꯩꯒꯜꯂꯦꯕ, ꯑꯇꯩ ꯑꯇꯩꯒꯤ ꯅꯠꯇꯦ꯫ ꯑꯗꯨꯒ ꯀꯩꯅꯣꯁꯨꯅꯦ, ꯆꯥꯛꯈꯨꯝꯒꯤ ꯄꯣꯠꯁꯤꯗꯤ ꯃꯥ ꯌꯥꯝꯅ ꯂꯩꯒꯜꯂꯦ꯫ ꯑꯌꯥꯝꯕ ꯄꯣꯠꯅꯤ ꯃꯥꯅ ꯂꯩꯕꯅꯦ, 80%ꯒꯤ ꯃꯥꯅ ꯂꯩꯕꯅꯦ ꯍꯥꯏꯇꯥꯔꯦ꯫ ꯁꯤꯅ ꯃꯈꯨꯝ ꯑꯣꯏꯔ ꯃꯥꯜꯂꯦ꯫ ꯃꯥꯒꯤꯗꯤ ꯃꯈꯨ ꯍꯔꯥꯎꯍꯟꯒꯦ ꯍꯥꯏꯗꯤ ꯑꯍꯥꯎꯕ ꯊꯣꯡꯅ ꯄꯤꯖꯕ, ꯑꯗꯨꯑꯣꯏꯗꯤ ꯃꯥ ꯍꯔꯥꯎꯖꯔꯦ꯫ ꯁꯤꯗ ꯂꯩꯔꯦ꯫ ꯁꯤꯗꯤ ꯍꯧꯖꯤꯛ ꯍꯧꯖꯤꯛꯇꯤ ꯃꯊꯧ ꯇꯥꯗꯕꯅꯤꯅ ꯌꯨꯁ ꯇꯧꯔꯔꯣꯏ꯫ ꯍꯌꯦꯡ ꯁꯖꯤꯕꯨ ꯅꯨꯃꯤꯠꯇ ꯌꯦꯡꯒꯦ꯫ ꯁꯖꯤꯕꯨ ꯅꯨꯃꯤꯠꯇꯒꯤ ꯀꯩꯅꯣ ꯇꯧꯒꯦ, ꯖꯇ꯭ꯔꯥ ꯇꯧꯒꯦ꯫ ꯁꯨꯝ ꯁꯨꯝ ꯇꯧꯅ ꯊꯦꯡꯈ꯭ꯔꯦ꯫ 11:30 ꯇꯥꯔꯦ ꯃꯌꯥꯝ꯫ ꯑꯩ ꯆꯥꯛ ꯊꯣꯡꯒꯠꯂꯒꯦ꯫ ꯑꯗꯣ ꯃꯄꯥ ꯃꯆꯥꯁꯨ ꯆꯠꯈ꯭ꯔꯦ ꯂꯥꯏꯔꯤꯛ ꯂꯧꯕ꯫ ꯑꯗꯨ ꯍꯣꯔꯦꯟ ꯍꯜꯂꯛꯑꯒ, ꯃꯣꯏ ꯃꯄꯥ ꯃꯆꯥ ꯍꯜꯂꯛꯑꯒ ꯌꯦꯡꯉꯁꯤ ꯂꯥꯏꯔꯤꯛꯁꯤꯡ ꯀꯔꯤꯗꯨꯁꯨ꯫ ꯏꯆꯥꯅꯨꯄꯤ ꯃꯄꯥ ꯃꯆꯥ ꯃꯣꯏ ꯍꯜꯂꯛꯑꯦ, ꯀꯩꯅꯣ ꯇꯧꯔꯣꯅ, ꯂꯥꯏꯔꯤꯛ ꯂꯧꯔꯨꯅ꯫ ꯑꯗꯣ ꯑꯩ ꯏꯆꯥꯇꯣꯝꯕꯤꯒꯤꯗꯤ ꯂꯥꯛꯑꯦ ꯌꯦꯡꯉꯨ꯫ ꯑꯩ ꯏꯆꯥꯅꯨꯄꯤ ꯀꯟꯅ ꯃꯥ ꯂꯥꯏꯔꯤꯛ ꯃꯌꯥꯝꯗꯣ ꯌꯦꯡꯉꯤ꯫ ꯃꯄꯥꯗꯤ ꯆꯥꯅ ꯊꯛꯅ ꯑꯃꯨꯛ ꯆꯠꯈ꯭ꯔꯦ ꯑꯣꯐꯤꯁꯇ꯫ ꯍꯧꯖꯤꯛꯁꯦ ꯄꯨꯡ 2:30, ꯄꯨꯡ 3 ꯇꯥꯔꯛꯇꯣꯔꯦ ꯃꯌꯥꯝ꯫ ꯑꯗꯣ ꯏꯆꯥꯅꯨꯄꯤꯁꯦ ꯃꯥ ꯂꯥꯏꯔꯤꯛꯁꯦ ꯃꯣꯂꯥ ꯆꯟꯒꯅꯤ ꯍꯥꯏꯅ ꯍꯥꯏ꯫ ꯑꯗꯣ ꯑꯩꯗꯤ ꯃꯣꯂꯥ ꯆꯟꯕ ꯈꯣꯠꯄꯁꯦ ꯀꯌꯥ ꯍꯩꯇꯦ ꯍꯥꯏꯕ, ꯅꯍꯥꯟꯈꯩꯅ ꯃꯄꯥꯅ ꯑꯣꯏꯅ ꯆꯟꯕꯤꯔꯦ꯫ ꯑꯗꯣ ꯍꯧꯖꯤꯛꯇꯤ ꯃꯥꯅ ꯆꯜꯂꯅꯤ, ꯑꯩꯗꯤ ꯍꯩꯇꯦ ꯃꯣꯂꯥ ꯆꯟꯕ ꯈꯣꯠꯄꯁꯦ꯫ ꯇꯤꯆꯔꯅ ꯀꯩꯗꯧꯕꯤꯔꯤ ꯃꯁꯅꯥꯗ? ꯀꯌꯥ ꯈꯨꯠ ꯅꯥꯟꯗꯕ ꯍꯥꯏꯇꯥꯔꯦ꯫ ꯑꯗꯣ ꯑꯩꯅ ꯍꯦꯜꯞ ꯇꯧꯕꯤꯔꯅꯤ꯫ ꯗꯤꯁꯇꯔꯕ ꯇꯧꯔꯦ ꯍꯥꯏꯅ꯫ ꯌꯦꯡꯉꯁꯤ ꯃꯌꯥꯝ, ꯃꯊꯪ ꯃꯊꯪ ꯇꯧꯔꯤ ꯂꯤꯂꯥꯁꯦ ꯌꯦꯡꯉꯨ꯫ ꯆꯦꯟꯈ꯭ꯔꯦ꯫ ꯂꯥꯛꯑꯅꯤ ꯁꯣꯏꯗꯅ ꯈꯔ ꯀꯣꯏꯔꯅ꯫ ꯁꯤꯕꯨ ꯑꯪꯀꯒꯤ ꯂꯥꯏꯔꯤꯛ, ꯑꯪꯀꯒꯤ ꯂꯥꯏꯔꯤꯛ ꯁꯨꯝ ꯆꯪ ꯊꯥꯝꯃꯤ ꯀꯔꯤꯒꯤꯅꯣ? ꯃꯤ ꯁꯤꯔꯅꯤ, ꯃꯤ ꯁꯤ ꯄꯥꯕꯗ꯫ ꯃꯤ ꯅꯠꯇꯦꯅꯦ, ꯑꯩ ꯃꯤ ꯁꯤꯗꯣꯏꯔꯥ? ꯗꯨꯝ, ꯗꯨꯝ, ꯗꯨꯝ꯫ ꯑꯃꯨꯛꯀ ꯂꯥꯛꯑꯦ, ꯑꯃꯨꯛꯀ ꯂꯥꯛꯑꯦ꯫ ꯇꯧꯅꯨꯅꯦ꯫ ꯁꯤ ꯃꯣꯏꯒꯤ ꯁ꯭ꯀꯨꯜ ꯀꯦꯂꯦꯟꯗꯔꯅꯤ꯫ ꯅꯨꯡꯁꯥꯁꯤꯁꯨ ꯁꯥꯕꯅ ꯂꯣꯏꯔꯦꯕ꯫ ꯍꯧꯖꯤꯛꯁꯦ ꯏꯆꯥꯅꯨꯄꯤꯅ ꯃꯣꯂꯥ ꯆꯜꯂꯤ, ꯑꯩꯅ ꯁꯤꯗ ꯃꯥꯒꯤ ꯀꯩꯅꯣꯁꯦ, ꯀꯩꯅꯣ ꯁꯤꯁꯦ, ꯑꯁꯤ ꯀꯛꯑ ꯀꯛꯑꯒ ꯃꯉꯣꯟꯗ ꯄꯤꯔꯤ, ꯃꯥꯅ ꯅꯞꯄꯤ꯫ ꯑꯗꯣ ꯏꯃꯥ ꯏꯆꯥ ꯃꯣꯂꯥꯠꯁꯦ ꯂꯥꯏꯔꯤꯛ ꯂꯣꯏꯅꯗꯤ ꯆꯜꯂꯔꯣꯏ, ꯂꯥꯏꯔꯤꯛ ꯈꯔ ꯈꯛꯇꯅꯤ ꯆꯟꯗꯣꯔꯤꯁꯦ, ꯑꯇꯩꯗꯤ ꯗꯔꯀꯥꯔ ꯂꯩꯇꯦ꯫ ꯁꯨꯝ ꯃꯥꯏ ꯀꯩꯅꯣꯁꯦ, ꯀꯕꯔꯁꯤꯡꯁꯦ ꯊꯥꯏꯌꯦꯕ ꯌꯥꯝꯅ꯫ ꯑꯗꯣ ꯑꯉꯥꯡ ꯃꯆꯥ ꯄꯤꯛꯇ꯭ꯔꯨꯃꯛꯁꯨ ꯅꯠꯇꯕꯅꯤꯅ ꯁꯦꯒꯥꯏꯕꯒꯤꯗꯤ ꯀꯩꯅꯣ ꯂꯩꯇꯕꯅꯤꯅ ꯂꯣꯏꯅꯗꯤ ꯆꯜꯂꯔꯣꯏ꯫ ꯑꯗꯨ ꯌꯦꯡꯉꯁꯤ ꯃꯊꯪ ꯃꯊꯪ꯫ ꯏꯆꯥꯅꯨꯄꯤ ꯑꯁꯤ ꯃꯔꯤ ꯃꯉꯥꯁꯦ ꯆꯜꯂꯦ, ꯃꯥꯏꯁꯦ ꯃꯣꯂꯥ ꯆꯜꯂꯦ, ꯑꯇꯩꯁꯦ ꯃꯥ ꯇꯜꯂꯦ, ꯆꯟꯗ꯭ꯔꯁꯨ ꯌꯥꯔꯅꯤ꯫ ꯆꯜꯂꯔꯣꯏꯗ ꯃꯥ, ꯁꯤꯗꯤ ꯈꯇꯥ ꯉꯥꯛꯇꯅꯤ꯫ ꯁꯤꯗꯤ ꯈꯇꯥꯅꯤ꯫ ꯁ꯭ꯀꯨꯜꯗꯅꯤ ꯂꯣꯏꯅ ꯄꯤꯔꯤꯁꯦ, ꯈꯇꯥꯁꯨ ꯀꯔꯤꯁꯨ꯫ ꯌꯦꯇꯨꯝ ꯐꯥꯎꯕ ꯁ꯭ꯀꯨꯜꯗꯒꯤ ꯂꯧꯅꯉꯥꯏ ꯑꯗꯨꯒꯤ ꯃꯑꯣꯡ ꯇꯧꯔꯤꯁꯦ꯫ ꯈꯨꯠꯁꯤꯁꯨ ꯅꯤꯛꯄꯅ ꯅꯤꯛꯄꯅ ꯀꯔꯤꯅꯣ, ꯃꯣꯕꯥꯏꯜ ꯄꯥꯏꯔꯒ ꯑꯍꯟ ꯍꯥꯏꯔ ꯑꯣꯏꯔꯒ ꯇꯧꯔꯤꯕ ꯀꯩꯅꯣ, ꯊꯛ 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 ꯅꯤꯛꯏꯁꯦ꯫ ꯂꯣꯏꯁꯜꯂꯒꯦ ꯍꯧꯖꯤꯛ ꯂꯥꯏꯔꯤꯛꯁꯤꯃ ꯂꯣꯏꯁꯟ ꯅꯪꯗꯣꯏ ꯃꯤꯁꯤꯒ꯫ ꯃꯥꯒꯤ ꯑꯁꯤ ꯍꯥꯟꯅꯒꯤ ꯂꯥꯏꯔꯤꯛ ꯈꯔ ꯂꯩꯔꯦ, ꯑꯁꯤ ꯂꯧꯊꯔꯛꯑꯒ ꯁꯤꯗꯅꯦ ꯂꯣꯏꯅ ꯊꯝꯗꯣꯔꯤꯁꯦ꯫ ꯒꯨꯗ ꯏꯚꯤꯅꯤꯡ ꯃꯌꯥꯝ꯫ ꯅꯨꯡꯊꯤꯟꯗꯤ ꯑꯩ ꯉꯁꯥꯏ ꯂꯥꯏꯔꯤꯛ ꯀꯩꯅꯣ ꯇꯧꯕ ꯂꯣꯏꯔꯒ, ꯃꯣꯂꯥ ꯆꯟꯕ ꯂꯣꯏꯔꯒ ꯑꯝꯇ ꯁꯪꯗ꯭ꯔꯦ꯫ ꯁꯪꯗ꯭ꯔꯦ ꯍꯥꯏꯗꯤ ꯌꯨꯝ ꯃꯥꯡꯒꯣꯟ ꯁꯤꯠꯂꯦ, ꯂꯩ ꯏꯁꯤꯡ ꯆꯥꯏꯔꯨꯔꯦ, ꯑꯗꯨꯒ ꯏꯔꯨ ꯃꯥꯏꯊꯔꯦ, ꯂꯥꯏꯒꯤ ꯀꯣꯟ ꯐꯦꯡꯉꯦ, ꯂꯥꯏ ꯙꯨꯞ ꯊꯥꯔꯦ, ꯑꯗꯨꯗꯒꯤꯗꯤ ꯕꯕꯥ ꯆꯥ ꯄꯤꯊꯛꯑꯝꯃꯦ꯫ ꯑꯗꯨꯗꯒꯤꯗꯤ ꯉꯁꯤꯗꯤ ꯁꯅꯤꯕꯥꯔꯅꯤꯅ, ꯑꯗꯩꯗꯤ ꯁꯅꯤꯗꯦꯕ ꯈꯣꯏꯔꯝꯃꯨꯔꯦ, ꯍꯜꯂꯛꯑꯦ, ꯆꯥ ꯊꯛꯑꯦ꯫ ꯍꯧꯖꯤꯛꯁꯦ ꯄꯨꯡ 7 ꯇꯥꯔꯦ꯫ ꯑꯗꯣ ꯑꯩꯈꯣꯏꯒꯤ ꯍꯦꯔꯣ ꯃꯄꯥ ꯍꯧꯖꯤꯛꯐꯥꯎ ꯍꯜꯂꯛꯇ꯭ꯔꯤ ꯑꯣꯐꯤꯁꯇꯒꯤ꯫ ꯑꯗꯨ ꯍꯧꯖꯤꯛ ꯉꯥꯏꯔꯤ꯫ ꯑꯗꯣ ꯌꯦꯡꯃꯤꯟꯅꯔꯁꯤ ꯃꯌꯥꯝ꯫ ꯀꯩꯀꯩ ꯃꯄꯥ ꯑꯃꯨꯛ ꯆꯥ ꯄꯤꯊꯛꯄ ꯂꯣꯏꯔꯒ ꯏꯆꯥꯅꯨꯄꯤꯒꯤ ꯂꯥꯏꯔꯤꯛꯁꯤꯡꯗꯣ ꯑꯗꯨ ꯑꯃꯨꯛ ꯃꯐꯝ ꯆꯥꯅ ꯊꯝꯗꯣꯏꯅꯦ ꯄꯨꯝꯅꯃꯛ꯫ ꯂꯣꯏꯅ ꯇꯩꯊꯣꯛ ꯈꯣꯠꯇꯣꯛꯅ ꯃꯐꯝꯗꯣ ꯈꯔꯗꯤ ꯃꯣꯠꯂꯦ, ꯍꯥꯏꯕꯗꯤ ꯎꯐꯨꯟ ꯈꯔ ꯀꯩꯅꯣ ꯇꯧꯔꯦ ꯍꯟꯗꯛꯁꯦ, ꯈꯔ ꯇꯩꯊꯣꯛꯄꯤꯗꯅ ꯇꯩꯊꯣꯛ ꯈꯣꯠꯇꯣꯛꯅ ꯃꯥꯏ ꯂꯥꯏꯔꯤꯛꯁꯤꯡ ꯃꯐꯝ ꯃꯐꯝ ꯆꯥꯅ ꯊꯝꯕꯤꯔꯅꯤ꯫ ꯑꯗꯨꯗꯒꯤꯗꯤ ꯑꯩꯁꯦ ꯅꯍꯥꯟ ꯎꯔꯤ ꯃꯔꯨ ꯄꯣꯔꯛꯑ ꯂꯩꯕ ꯏꯅꯥꯎꯅꯨꯄꯤꯗ ꯕꯥꯃꯨꯇꯤꯗꯒꯤ꯫ ꯑꯗꯨ ꯎꯔꯤ ꯃꯔꯨ ꯈꯔ ꯆꯞꯇꯣꯏꯅꯤ ꯁꯖꯤꯕꯨꯒꯤ꯫ ꯌꯦꯡꯃꯤꯟꯅꯔꯁꯤ ꯃꯌꯥꯝ ꯅꯦꯛꯁꯇ ꯀꯔꯤ ꯀꯔꯤ ꯀꯩꯅꯣ ꯇꯧꯔꯦ ꯑꯗꯣ꯫ ꯁꯤꯗ ꯂꯩꯔꯦ ꯃꯥꯏ ꯉꯁꯥꯏ ꯂꯥꯏꯔꯤꯛꯁꯤꯡꯗꯣ, ꯍꯥꯟꯅꯒꯤ ꯂꯥꯏꯔꯤꯛꯁꯤꯡꯗꯣ ꯂꯣꯏꯅ ꯂꯧꯊꯔꯛꯑꯒ, ꯑꯗꯨꯗꯒꯤꯗꯤ ꯀꯩꯅꯣ ꯇꯧꯔꯦꯕ꯫ ꯑꯁꯤ ꯍꯥꯟꯅ ꯉꯁꯤ ꯄꯨꯔꯛꯄ ꯂꯥꯏꯔꯤꯛꯁꯤꯡꯗꯣ ꯂꯣꯏꯅ ꯊꯥꯡꯒꯠꯂꯦ꯫ ꯑꯗꯣ ꯇꯦꯕꯜꯒꯁꯦ ꯂꯣꯏ ꯂꯣꯏꯁꯤꯟ ꯈꯣꯠꯆꯤꯟ ꯂꯣꯏꯔꯦ꯫ ꯍꯥꯟꯅ ꯂꯥꯏꯔꯤꯛꯁꯤꯡꯗꯣ ꯁꯤꯒꯤ ꯀꯩꯅꯣꯁꯤꯒ, ꯄꯦꯀꯦꯠꯁꯤꯒꯅꯦ, ꯕꯣꯛꯁꯁꯤꯒ ꯂꯣꯏꯅ ꯍꯥꯞꯆꯤꯜꯂꯦ꯫ ꯑꯗꯣ ꯍꯧꯖꯤꯛ ꯏꯆꯥꯅꯨꯄꯤꯁꯨ ꯂꯥꯏꯔꯤꯛ ꯐꯝꯈ꯭ꯔꯦ, ꯑꯩꯁꯨ ꯆꯥꯛꯈꯨꯝ ꯆꯪꯉꯅꯤ꯫ ꯊꯦꯡꯈ꯭ꯔꯦ, ꯄꯨꯡ 8:30, ꯄꯨꯡ 9 ꯇꯥꯒꯦ ꯇꯧꯔꯦꯕ꯫ ꯁꯤ ꯂꯣꯏꯁꯤꯜꯂꯤꯉꯩꯗꯅꯦ ꯁꯨꯝ ꯊꯦꯡꯈ꯭ꯔꯦ꯫ ꯎꯔꯤ ꯃꯔꯨ ꯆꯞꯀꯦ ꯍꯥꯏꯗꯨ ꯅꯪꯉꯔꯣꯏ ꯉꯁꯤꯗꯤ ꯎꯔꯤ ꯃꯔꯨ ꯆꯞꯄ꯫ ꯆꯥꯛꯈꯨꯝ ꯆꯪꯉꯅꯤ꯫ ꯊꯦꯡꯉꯦ, ꯆꯥꯛ ꯊꯦꯡꯉꯦ꯫ ꯃꯌꯥꯝ ꯀꯩꯅꯣꯝ ꯌꯦꯡꯉꯨꯗꯣ, ꯁꯖꯅꯥ ꯃꯤꯅ ꯄꯤꯖꯔꯛꯄꯅꯤ꯫ ꯁꯅꯥꯁꯦ ꯆꯥꯕꯗꯤ ꯂꯥꯏꯔꯅ ꯀꯤꯕꯨ ꯀꯤ꯫ ꯃꯥꯏ ꯁꯥꯏꯖꯁꯤ ꯌꯦꯡꯉꯣ ꯍꯥꯏꯕ꯫ ꯑꯁꯤ ꯑꯩꯒꯤ ꯖꯥ꯫ ꯁꯨ ꯆꯥꯕꯕꯨ ꯌꯥꯗꯣꯔꯤꯕ ꯈꯪꯗꯦ꯫ ꯈꯨꯠꯆꯥꯎ ꯑꯃꯅꯤ꯫ ꯂꯤꯔꯦꯕ ꯇꯧꯔꯤꯁꯦ꯫ ꯂꯤꯔꯤꯔꯥ ꯂꯤꯗ꯭ꯔꯤꯔꯥ? ꯂꯤꯕ ꯃꯥꯜꯂꯦꯕ꯫ ꯁꯤ ꯊꯦꯛꯑꯒꯗꯤ ꯑꯗꯣ ꯂꯤꯔꯦꯕ꯫ ꯁꯤ ꯈꯤꯇꯪ ꯄꯤꯛꯏꯉꯩꯗ, ꯁꯤ ꯈꯤꯇꯪ ꯃꯃꯥꯡꯗ ꯍꯦꯛꯑꯗꯤ ꯆꯥꯕ ꯌꯥꯗꯦꯕ꯫ ꯁꯤ ꯆꯥꯕ ꯌꯥꯔꯔꯣꯏ ꯁꯖꯅꯥꯁꯦ꯫ ꯁꯤ ꯂꯧꯔꯒꯅꯦ, ꯅꯠꯇ꯭ꯔꯒꯅ ꯃꯅꯨꯡꯒꯤꯁꯦ ꯐꯖꯅ ꯆꯥꯃꯁꯅ ꯈꯣꯠꯇꯣꯛꯑꯒ ꯇꯧꯒꯦꯕꯨꯗꯤ ꯌꯥꯏ, ꯇꯟꯗ꯭ꯔꯗꯤ꯫ ꯃꯤ ꯐꯨꯕ ꯑꯣꯏꯅ ꯀꯥꯟꯅꯔꯅꯤ ꯁꯦ꯫ ꯍꯤꯟꯖꯥꯡꯁꯦ ꯁꯦꯝꯃꯒꯦ ꯃꯌꯥꯝ, ꯍꯧꯖꯤꯛ ꯄꯨꯡ 9ꯕꯨ ꯇꯥꯈꯤꯗꯣꯔꯦ꯫ ꯃꯌꯥꯝ ꯇꯟꯁꯤꯜꯂꯛꯑꯦꯗ ꯄꯨꯟꯁꯤꯁꯦ, ꯅꯨꯄꯤ ꯑꯩꯈꯣꯏ ꯄꯨꯟꯁꯤꯁꯦ ꯁꯨꯃꯥꯏꯅ ꯁꯨꯝ ꯍꯦꯛ ꯆꯐꯨ ꯎꯌꯥꯟ, ꯈꯥꯕꯩ ꯆꯦꯀꯞ ꯍꯥꯏꯗꯣ ꯁꯨꯃꯥꯏꯅ ꯁꯨꯝ ꯑꯣꯟꯊꯣꯛꯀ ꯑꯣꯟꯁꯤꯟꯒ ꯇꯧꯅ ꯁꯨꯝ ꯄꯨꯟꯁꯤꯁꯦ ꯂꯦꯟꯗꯣꯏ ꯃꯥꯜꯂꯦ꯫ ꯑꯑꯣꯟꯕ ꯂꯩꯇꯅ ꯇꯟꯁꯤꯜꯂꯛꯄ ꯑꯃ ꯀꯥꯁꯜꯂꯛꯑꯦ꯫ ꯁꯤ ꯄꯞ ꯄꯞ ꯀꯩꯅꯣ ꯇꯧ, ꯀꯔꯤ ꯍꯤꯟꯖꯥꯡꯕꯨ ꯊꯣꯡꯁꯤꯕ ꯈꯪꯗꯦ, ꯃꯌꯥꯟ ꯃꯌꯥꯟ ꯊꯣꯡꯖꯤꯜꯂꯁꯤꯔ ꯀꯩꯅꯣ꯫ ꯉꯔꯥꯡꯗꯤ ꯁꯖꯅꯥ ꯆꯝꯊꯣꯡ ꯆꯥꯈ꯭ꯔꯦ꯫ ꯑꯗꯣ ꯍꯌꯦꯡꯗꯤ ꯁꯟꯗꯦꯅꯤꯅ ꯍꯤꯟꯖꯥꯡ ꯑꯍꯥꯎꯕ ꯆꯥꯗꯣꯏꯅꯤꯅ ꯃꯌꯥꯟ ꯃꯌꯥꯟ ꯑꯣꯏꯅ ꯊꯣꯡꯉꯒꯦ꯫ ꯑꯗꯣ ꯏꯆꯥꯅꯨꯄꯤꯒꯤ ꯉꯁꯥꯏ, ꯃꯍꯥꯛꯇꯤ ꯃꯌꯥꯟ ꯃꯌꯥꯟ ꯆꯥꯗꯦꯕ꯫ ꯑꯗꯨꯒ ꯏꯆꯥꯅꯨꯄꯤꯒꯤ ꯉꯁꯥꯏꯒꯤ ꯉꯥ ꯍꯋꯥꯏ ꯊꯣꯡꯕ ꯂꯩ꯫ ꯍꯋꯥꯏ ꯊꯣꯡꯕꯒ ꯑꯩ ꯃꯌꯥꯟ ꯃꯌꯥꯟꯁꯤꯗꯁꯨ ꯆꯥꯒꯗꯕ ꯅꯠꯇꯦꯕ꯫ ꯑꯃ ꯀꯩꯅꯣꯝꯃ ꯀꯥꯡꯉꯧ ꯑꯃ ꯉꯧꯕ ꯅꯪꯉꯅꯤ, ꯑꯥꯂꯨꯔ ꯀꯩꯅꯣ ꯕꯖꯥ ꯑꯃ ꯇꯧꯔꯅꯤ꯫ ꯑꯗꯨꯅꯤ ꯃꯌꯥꯝ, ꯑꯩꯒꯤ ꯚꯤꯗꯤꯑꯣꯁꯤꯁꯨ ꯃꯇꯥꯡꯁꯤꯗ ꯂꯣꯏꯁꯤꯟꯖꯔꯒꯦ꯫ ꯉꯁꯤꯗꯤ ꯆꯥꯛ ꯊꯣꯡꯕ ꯈꯣꯠꯄꯒꯗꯤ ꯀꯔꯤꯝ ꯎꯠꯂꯔꯣꯏ꯫ ꯑꯩ ꯚꯤꯗꯤꯑꯣꯁꯦ ꯅꯨꯡꯉꯥꯏꯕꯤꯔꯗꯤ ꯂꯥꯏꯛ, ꯁꯤꯌꯥꯔ, ꯀꯃꯦꯟꯁ ꯇꯧꯕꯤꯔꯝꯃꯨ꯫ ꯐꯖ ꯐꯖꯕ ꯑꯣꯏꯕ ꯇꯥꯔꯗꯤ ꯆꯦꯅꯦꯜꯁꯤꯗ ꯁꯕꯁꯀ꯭ꯔꯥꯏꯕ ꯇꯧꯕꯤꯔꯝꯃꯨ꯫ ꯅꯦꯛꯁ ꯚꯤꯗꯤꯑꯣꯗ ꯑꯃꯨꯛꯀ ꯎꯅꯔꯁꯤ ꯃꯌꯥꯝ꯫ ꯇꯥꯇꯥ꯫ Good night.